ꯌꯦꯜꯍꯧꯉꯩꯗꯒꯤ ꯀꯕꯨꯏ ꯀꯥꯡꯂꯨꯞꯅ ꯄꯥꯡꯊꯣꯛꯇꯨꯅ ꯂꯥꯛꯂꯤꯕ ꯒꯥꯟ ꯉꯥꯏꯒꯤ ꯊꯧꯔꯝ ꯊꯥ ꯑꯁꯤꯒꯤ ꯀꯨꯟꯍꯨꯝꯗꯣꯏꯗꯒꯤ ꯀꯕꯨꯏꯁꯤꯡꯅ ꯈꯨꯟꯗꯥꯕ ꯃꯅꯤꯄꯨꯔꯒꯤ ꯃꯅꯨꯡ ꯑꯃꯁꯨꯡ ꯃꯄꯥꯟꯒꯤ ꯃꯐꯝꯁꯤꯡꯗ ꯄꯥꯡꯊꯣꯛꯅꯕ ꯍꯧꯈ꯭ꯔꯦ꯫ ꯀꯨꯝꯃꯩ ꯑꯁꯤ ꯂꯧꯔꯣꯛ ꯄꯟꯊꯥ ꯂꯣꯏꯔꯛꯄ ꯅꯨꯃꯤꯠ ꯊꯕꯥꯟ ꯑꯐꯕ ꯑꯃꯗ ꯀꯕꯨꯏꯁꯤꯡꯅ ꯊꯥꯖꯕ ꯂꯥꯏꯁꯤꯡ, ꯑꯍꯜ ꯂꯃꯟ ꯑꯃꯁꯨꯡ ꯃꯔꯨꯞ ꯃꯄꯥꯡꯁꯤꯡꯒꯤ ꯃꯐꯝꯗ ꯆꯥꯛꯂꯨꯛ ꯍꯩꯔꯨꯛ ꯁꯩꯍꯦꯛ ꯁꯩꯗꯝ ꯀꯌꯥ ꯀꯠꯆꯔꯒ ꯇꯥꯏꯕꯪ ꯃꯄꯨ ꯇꯤꯡꯀꯥꯎ ꯔꯘꯨꯋꯥꯡꯒꯤ ꯊꯧꯖꯥꯜ ꯈꯨꯠꯐꯪꯅꯅꯕ ꯋꯥꯛꯆꯤꯡꯒꯤ 18ꯅꯤ ꯄꯥꯟꯕꯗꯒꯤ ꯍꯧꯔꯒ ꯅꯨꯃꯤꯠ 5ꯅꯤ ꯄꯥꯡꯊꯣꯛꯄ ꯊꯧꯔꯝꯅꯤ꯫ ꯀꯕꯨꯏ ꯑꯃꯅ ꯃꯤꯑꯣꯏ ꯃꯄꯣꯛꯇ ꯑꯉꯥꯡ ꯑꯣꯏꯅ ꯄꯂꯦꯝ ꯄꯟꯊꯧꯒꯤ ꯃꯔꯨꯝ ꯊꯨꯞꯅ ꯂꯩꯔꯛꯄꯗꯒꯤ ꯃꯄꯨꯡ ꯃꯔꯩ ꯐꯥꯔꯛꯇꯨꯅ ꯄꯥꯈꯪ ꯐꯥꯜ, ꯂꯩꯁꯥ ꯐꯥꯜ ꯀꯥꯗꯨꯅ ꯈꯨꯟꯅꯥꯏꯒꯤ ꯑꯋꯥ ꯅꯨꯡꯉꯥꯏꯒꯤ ꯊꯧꯗꯥꯡꯗ ꯁꯔꯨꯛ ꯌꯥꯕ ꯍꯧꯔꯛꯄ, ꯈꯨꯜꯒꯤ ꯋꯥꯌꯦꯜ ꯊꯧꯗꯥꯗ ꯂꯥꯏꯔꯝ ꯇꯤꯜꯂꯝꯒꯤ ꯁꯨꯞꯂꯤ ꯄꯥꯏꯕ, ꯑꯔꯣꯏꯕꯗ ꯄꯨꯟꯁꯤ ꯆꯦꯡꯖꯦꯜ ꯂꯣꯏꯔꯗꯨꯅ ꯊꯋꯥꯏꯅ ꯂꯥꯏꯔꯝꯂꯦꯟꯗ ꯇꯤꯟꯈꯤꯕ, ꯃꯤꯑꯣꯏꯕ ꯄꯨꯟꯁꯤꯒꯤ ꯁꯤꯟꯊꯥ ꯁꯤꯟꯌꯦꯟ ꯄꯥꯡꯊꯣꯛꯄꯒꯤ ꯋꯥꯐꯝꯒ ꯒꯥꯟ ꯉꯥꯏꯒ ꯆꯦꯠꯅ ꯁꯥꯒꯣꯟꯅꯩ꯫ ꯒꯥꯟ ꯉꯥꯏꯒꯤ ꯊꯧꯔꯝꯁꯤꯡꯅ ꯃꯁꯤꯡ ꯌꯥꯝꯕꯒꯤ ꯃꯇꯤꯛ ꯃꯁꯤꯒꯤ ꯋꯥꯍꯟꯊꯣꯛ ꯑꯃꯁꯨꯡ ꯍꯧꯔꯛꯈꯤꯕꯒꯤ ꯃꯇꯥꯡꯗ ꯇꯣꯉꯥꯟ ꯇꯣꯉꯥꯟꯕ ꯃꯣꯠ ꯄꯤꯅꯩ꯫ ꯒꯥꯟꯅ ꯑꯉꯟꯕ ꯍꯥꯏꯕꯅꯤ, ꯉꯥꯏꯅ ꯀꯨꯝꯃꯩ ꯍꯥꯏꯕꯅꯤ꯫ ꯃꯔꯝ ꯑꯗꯨꯅ ꯒꯥꯟ ꯉꯥꯏ ꯍꯥꯏꯕꯁꯤ ꯃꯤꯍꯧꯔꯣꯜꯗ ꯇꯥꯏꯕꯪ ꯃꯤꯑꯣꯏꯕꯅ ꯃꯩꯕꯥ ꯆꯤꯡꯗꯨꯅ ꯃꯩꯔꯤ ꯃꯩꯉꯥꯜ ꯄꯨꯊꯣꯛꯈꯤꯕꯒꯤ ꯑꯋꯥ ꯅꯨꯡꯉꯥꯏꯗ ꯌꯨꯝꯐꯝ ꯑꯣꯏꯕ ꯀꯨꯝꯃꯩꯅꯤ ꯍꯥꯏꯅꯩ꯫ ꯒꯥꯟ ꯍꯥꯏꯕꯗꯤ ꯑꯁꯤꯕꯒ ꯑꯍꯤꯡꯕꯒ ꯄꯨꯟꯅ ꯁꯔꯨꯛ ꯌꯥꯃꯤꯟꯅꯕꯕꯨꯅꯤ꯫ ꯑꯗꯨꯅ ꯒꯥꯟ ꯉꯥꯏ ꯍꯥꯏꯕꯁꯤ ꯑꯁꯤꯕꯒ ꯑꯍꯤꯡꯕꯒ ꯄꯨꯟꯅ ꯄꯥꯡꯊꯣꯛꯄ ꯑꯃꯁꯨꯡ ꯁꯦꯠꯅ ꯈꯥꯏꯅꯕꯒꯤ ꯀꯨꯝꯃꯩꯅꯤ ꯍꯥꯏꯅꯩ꯫ ꯀꯨꯝꯃꯩ ꯑꯁꯤꯗ ꯃꯄꯨꯒꯤ ꯃꯤꯡꯈꯩ ꯁꯣꯟꯗꯨꯅ ꯍꯣꯏ ꯂꯥꯎꯕꯗ ꯒꯥ ꯍꯥꯏꯕꯗꯤ ꯍꯤ ꯌꯥꯏ ꯈꯨꯠꯐꯪꯅꯩ ꯍꯥꯏꯗꯨꯅ ꯀꯨꯝꯃꯩ ꯑꯁꯤꯕꯨ ꯒꯥ ꯉꯥꯏꯁꯨ ꯍꯥꯏꯅꯩ꯫ ꯆꯥꯀꯥꯟ ꯀꯧꯕ ꯅꯥꯀꯦꯟ ꯊꯥꯗ ꯄꯥꯡꯊꯣꯛꯏ ꯍꯥꯏꯗꯨꯅ ꯆꯥꯀꯥꯟ ꯒꯥꯟ ꯉꯥꯏꯁꯨ ꯀꯧꯅꯩ꯫ ꯀꯨꯝꯃꯩ ꯑꯁꯤ ꯃꯤꯍꯧꯔꯣꯜꯗ ꯇꯤꯡꯄꯨꯔꯦꯡ ꯁꯣꯅꯪꯒꯤ ꯁꯪꯒꯥꯏꯗ ꯇꯥꯏꯕꯪ ꯃꯤꯑꯣꯏꯕ ꯑꯃꯁꯨꯡ ꯂꯌꯥꯝꯅ ꯄꯨꯟꯅ ꯄꯥꯈꯪ ꯐꯥꯜ ꯀꯥꯃꯤꯟꯅꯔꯤꯉꯩꯗ ꯍꯧꯈꯤ ꯍꯥꯏꯅꯕꯁꯨ ꯂꯩ꯫ ꯀꯨꯝ 1948ꯇ ꯀꯕꯨꯏ ꯅꯥꯒꯥ ꯑꯦꯁꯣꯁꯤꯌꯦꯁꯟꯅ ꯆꯤꯡꯗꯅ ꯄꯣꯏꯅꯨꯗ, ꯇꯝꯗꯅ ꯋꯥꯛꯆꯤꯡꯒꯤ 18ꯗ ꯒꯥꯟ ꯉꯥꯏ ꯄꯥꯡꯊꯣꯛꯅꯕ ꯋꯥꯔꯦꯞꯅꯈꯤ꯫ ꯑꯗꯨꯕꯨ ꯆꯤꯡꯗꯗꯤ ꯃꯇꯝꯒꯤ ꯌꯥꯋꯜꯗ ꯃꯁꯥꯒꯤ ꯂꯥꯏꯅꯤꯡ ꯂꯥꯏꯁꯣꯜ, ꯖꯒꯣꯏ ꯏꯁꯩ, ꯆꯠꯅꯕꯤ, ꯅꯥꯠ ꯃꯊꯪ ꯊꯥꯗꯣꯛꯅꯈꯤꯗꯨꯅ ꯉꯁꯤꯗꯤ ꯈꯨꯜ ꯑꯃ ꯑꯅꯤꯈꯛꯇ ꯅꯠꯇꯅ ꯒꯥꯟ ꯉꯥꯏꯒꯤ ꯊꯧꯔꯝ ꯄꯥꯡꯊꯣꯛꯅꯈꯤꯗ꯭ꯔꯦ꯫ ꯇꯝꯗꯗꯤ ꯀꯨꯝꯖꯥ 1930 ꯆꯪꯂꯛꯄꯗꯒꯤ ꯈꯨꯜ ꯄꯨꯝꯅꯃꯛ ꯋꯥꯛꯆꯤꯡꯒꯤ 18ꯗ ꯒꯥꯟ ꯉꯥꯏ ꯄꯥꯡꯊꯣꯛꯅꯔꯛꯈꯤ꯫ ꯀꯨꯝꯖꯥ 1964ꯗꯒꯤ ꯃꯅꯤꯄꯨꯔ ꯂꯩꯉꯥꯛꯅ ꯒꯥꯟ ꯉꯥꯏꯕꯨ ꯖꯦꯅꯔꯦꯜ ꯍꯣꯂꯤꯗꯦ ꯑꯣꯏꯍꯟꯈꯤ꯫ ꯀꯕꯨꯏ ꯈꯨꯜ 50ꯔꯣꯝ ꯈꯨꯟꯗꯥꯔꯤꯕ ꯀꯁꯥꯔꯗꯁꯨ ꯑꯁꯥꯝꯒꯤ ꯂꯩꯉꯥꯛꯅ ꯒꯥꯟ ꯉꯥꯏꯕꯨ ꯔꯦꯁꯇ꯭ꯔꯤꯛꯇꯦꯗ ꯍꯣꯂꯤꯗꯦ ꯂꯥꯎꯊꯣꯛꯂꯤ꯫ ꯒꯥꯟ ꯉꯥꯏꯒꯤ ꯑꯍꯥꯟꯕ ꯅꯨꯃꯤꯠꯀꯤ ꯑꯌꯨꯛ ꯑꯉꯟꯕ ꯑꯃꯝ ꯑꯉꯥꯜ ꯁꯤꯟꯅꯗ꯭ꯔꯤꯉꯩꯗ ꯈꯨꯜꯒꯤ ꯑꯍꯜ ꯂꯃꯟꯅ ꯄꯥꯈꯪ ꯈꯔꯒ ꯂꯣꯏꯅꯅ ꯈꯨꯜꯒꯤ ꯑꯋꯥꯡ ꯑꯃꯁꯨꯡ ꯈꯥ ꯂꯥꯏꯕꯨꯡꯗ ꯈꯨꯟꯖꯥ ꯄꯨꯝꯅꯃꯛꯀꯤ ꯊꯧꯅꯤꯖꯕꯒ ꯂꯣꯏꯅꯅ ꯒꯥꯟ ꯉꯥꯏ ꯀꯨꯝꯃꯩ ꯍꯧꯒꯅꯤ꯫ ꯇꯨꯡꯗ ꯄꯥꯈꯪ ꯐꯥꯜꯗ ꯂꯥꯛꯂꯒ ꯌꯨꯄꯥꯜ ꯊꯥꯒꯅꯤ, ꯂꯣꯏꯅꯅ ꯁꯥꯕꯩ ꯌꯦꯡꯕ ꯄꯥꯡꯊꯣꯛꯇꯨꯅ ꯈꯨꯠꯂꯧ ꯌꯦꯡꯒꯅꯤ꯫ ꯀꯔꯤꯒꯨꯝꯕ ꯑꯋꯥ ꯑꯅꯥꯒꯤ ꯈꯨꯗꯝ ꯆꯥꯡꯗꯝ ꯐꯪꯂꯕꯗꯤ ꯇꯤꯟꯀꯣꯛ ꯂꯥꯏꯀꯣꯛꯅꯕ ꯑꯍꯜ ꯂꯃꯟꯁꯤꯡꯅ ꯇꯤꯟꯈꯣꯡ ꯂꯥꯏꯈꯣꯡ ꯊꯤꯗꯨꯅ ꯃꯊꯧ ꯃꯉꯝ ꯄꯥꯡꯊꯣꯛꯀꯅꯤ꯫ ꯇꯨꯡꯗ ꯆꯥꯅꯕꯒꯤ ꯍꯣꯏ ꯂꯥꯎꯗꯨꯅ ꯒꯥꯟ ꯉꯥꯏꯒꯤ ꯆꯥꯛꯂꯦꯟ ꯆꯥꯃꯤꯟꯅꯩ꯫ ꯃꯊꯪꯗ ꯃꯥꯡꯖꯣꯡ ꯆꯣꯡꯗꯨꯅ ꯅꯨꯡ ꯂꯪꯗꯨꯅ ꯑꯊꯣꯏ ꯑꯍꯦꯟ ꯇꯥꯟꯅꯩ꯫ ꯃꯀꯣꯛ ꯇꯥꯔꯕꯁꯤꯡꯗ ꯑꯍꯜ ꯂꯃꯟꯁꯤꯡꯅ ꯊꯧꯖꯥꯜ ꯄꯤꯕꯤ꯫ ꯊꯧꯖꯥꯜ ꯐꯪꯂꯕ ꯃꯤꯑꯣꯏꯁꯤꯡ ꯑꯗꯨꯅ ꯊꯧꯖꯥꯜ ꯄꯤꯕꯤꯈꯤꯕ ꯑꯍꯜ ꯂꯃꯟꯁꯤꯡꯗ ꯑꯃꯨꯛ ꯆꯥꯛꯀꯧ ꯌꯨꯀꯧꯅꯕ ꯆꯠꯅꯩ꯫ ꯑꯗꯨꯝ ꯇꯧꯗ꯭ꯔꯕꯗꯤ ꯄꯤꯈꯤꯕ ꯊꯧꯖꯥꯜ ꯑꯗꯨ ꯊꯨꯡꯗꯦ ꯊꯥꯖꯅꯩ꯫ ꯈꯪꯕꯣꯟꯁꯤꯡꯅ ꯌꯨꯝꯊꯣꯡ ꯈꯨꯗꯤꯡ ꯆꯠꯇꯨꯅ ꯀꯨꯝꯒꯤ ꯍꯔꯥꯎ ꯀꯨꯝꯃꯩꯅꯤ, ꯑꯔꯩꯕ ꯆꯥꯃꯤꯟꯅꯗꯨꯅ ꯊꯃꯣꯏ ꯃꯀꯥ ꯂꯥꯝꯅ ꯂꯩꯌꯨ, ꯈꯠꯅ ꯆꯩꯅꯕꯗꯤ ꯋꯥꯀꯣꯡ ꯌꯨꯀꯣꯡꯒꯅꯤ꯫ ꯑꯍꯜ ꯂꯃꯟꯒꯤ ꯋꯥꯔꯦꯞꯅꯤ ꯍꯥꯏꯅ ꯌꯨꯝꯒꯤ ꯊꯣꯡꯖꯤꯜ ꯈꯨꯗꯤꯡꯗ ꯆꯩꯁꯨ ꯌꯩꯗꯨꯅ ꯄꯥꯎꯃꯦꯟꯒꯅꯤ꯫ ꯄꯥꯈꯪꯁꯤꯡꯅꯁꯨ ꯌꯨꯝꯊꯣꯡ ꯈꯨꯗꯤꯡ ꯆꯠꯇꯨꯅ ꯃꯩꯕꯥ ꯆꯤꯡꯗꯨꯅ ꯃꯩꯅꯧ ꯌꯦꯡꯒꯅꯤ꯫ ꯃꯩꯅꯧ ꯑꯗꯨꯅ ꯄꯨꯟꯁꯤ ꯆꯦꯡꯖꯦꯜ, ꯆꯐꯨ ꯆꯦꯡꯐꯨ ꯃꯈꯣꯡꯗ ꯍꯥꯞꯇꯨꯅ ꯏꯃꯣꯏꯅꯨ ꯑꯍꯣꯡꯕꯤ ꯐꯋꯣꯏꯕꯤꯕꯨ ꯋꯥꯇ ꯄꯥꯗ ꯏꯃꯨꯡ ꯑꯣꯏꯅ ꯄꯥꯅꯕ ꯊꯧꯅꯤꯅꯩ꯫ ꯒꯥꯟ ꯉꯥꯏꯒꯤ ꯑꯅꯤꯁꯨꯕ ꯅꯨꯃꯤꯠꯄꯨ ꯑꯊꯦꯟꯄꯣꯠ ꯀꯥꯕ ꯅꯠꯇ꯭ꯔꯒ ꯀꯨꯝꯃꯩ ꯑꯆꯧꯕ ꯍꯥꯏꯅ ꯀꯧꯅꯩ꯫ ꯅꯨꯡꯊꯤꯜꯗ ꯆꯍꯤ ꯑꯗꯨꯗ ꯂꯩꯈꯤꯗꯕ ꯃꯁꯨꯡ ꯃꯃꯥꯟꯅꯕꯁꯤꯡꯒꯤ ꯌꯨꯝꯗ ꯄꯥꯈꯪ ꯂꯩꯁꯥꯁꯤꯡꯅ ꯑꯍꯜ ꯂꯃꯟꯁꯤꯡꯒ ꯂꯣꯏꯅꯅ ꯆꯠꯇꯨꯅ ꯀꯨꯝꯃꯩꯗ ꯁꯔꯨꯛ ꯌꯥꯃꯤꯟꯅꯩ꯫ ꯃꯊꯪꯗ ꯈꯨꯜꯒꯤ ꯑꯍꯜ ꯂꯃꯟꯁꯤꯡꯅ ꯀꯦꯀꯨꯡ ꯍꯥꯏꯕ ꯊꯧꯔꯝ ꯄꯥꯡꯊꯣꯛꯏ꯫ ꯃꯁꯤꯗ ꯂꯥꯏꯔꯝꯂꯦꯟ ꯄꯥꯟꯈ꯭ꯔꯕ ꯊꯋꯥꯏꯅ ꯇꯥꯏꯕꯪꯄꯥꯜꯗ ꯃꯤꯠꯌꯦꯡ ꯁꯥꯡꯈꯩꯔꯛꯄꯗ ꯃꯆꯥ ꯃꯅꯥꯎ ꯑꯃꯁꯨꯡ ꯃꯥꯒꯤ ꯈꯨꯜ ꯑꯗꯨꯅ ꯅꯨꯡꯉꯥꯏ ꯌꯥꯏꯐꯅ ꯄꯥꯜꯂꯝꯕ ꯎꯕꯒꯤ ꯋꯥꯔꯤ, ꯊꯋꯥꯏꯅ ꯇꯥꯏꯕꯪꯗ ꯑꯃꯨꯛ ꯍꯜꯂꯛꯇꯨꯅ ꯃꯆꯥ ꯃꯅꯥꯎꯁꯤꯡꯗ ꯄꯥꯎꯗꯝꯕꯒꯤ ꯁꯛꯇꯝ ꯂꯥꯡꯅꯩ꯫ ꯍꯨꯝꯅꯤ ꯆꯟꯕ ꯅꯨꯃꯤꯠꯇ ꯈꯨꯜꯒꯤ ꯄꯟꯊꯣꯡ ꯊꯥꯒꯣꯟꯅꯕ ꯍꯥꯏꯅ ꯄꯟꯊꯣꯡ ꯌꯨꯝꯕꯤ ꯌꯨꯡꯗꯨꯅ ꯆꯍꯤꯒꯤ ꯁꯥꯕꯥꯎ ꯂꯥꯟꯕꯥꯎꯒꯤ ꯈꯨꯠꯂꯧ ꯌꯦꯡꯉꯤ꯫ ꯃꯔꯤꯅꯤ ꯆꯟꯕ ꯅꯨꯃꯤꯠꯇ ꯐꯨꯡꯒꯥ ꯂꯥꯏꯔꯨꯗ ꯆꯥꯛꯂꯣꯡ ꯀꯠꯇꯨꯅ ꯏꯃꯣꯏꯅꯨ ꯐꯋꯣꯏꯕꯤꯅ ꯊꯧꯖꯥꯟꯕꯤꯅꯅꯕꯒꯤꯗꯃꯛ ꯌꯨꯝꯒꯤ ꯌꯨꯝꯕꯨꯔꯦꯝꯕꯤ ꯈꯨꯗꯤꯡꯅ ꯊꯧꯅꯤꯖꯩ꯫ 5ꯅꯤ ꯆꯟꯕ ꯅꯨꯃꯤꯠꯇ ꯄꯟꯊꯣꯡ ꯊꯣꯛꯄ ꯍꯥꯏꯅ ꯑꯋꯥꯡ ꯂꯥꯏꯕꯨꯡ ꯃꯅꯥꯛꯇ ꯀꯕꯨꯏꯁꯤꯡꯅ ꯊꯥꯖꯕ ꯂꯥꯏꯅꯤꯡꯊꯧ ꯃꯆꯤꯟ ꯃꯅꯥꯎ 8 ꯑꯃꯁꯨꯡ ꯑꯇꯣꯞꯄ ꯂꯝ ꯀꯣꯟꯕ ꯂꯥꯏꯁꯤꯡꯕꯨ ꯆꯍꯤꯒꯤ ꯆꯥꯛꯂꯨꯛ ꯇꯝꯗꯨꯅ ꯊꯧꯅꯤꯅꯩ꯫ ꯌꯣꯠ ꯃꯄꯥꯛ ꯊꯥꯡꯒꯠꯇꯨꯅ ꯇꯤꯡꯀꯥꯎ ꯔꯘꯨꯋꯥꯡꯒꯤ ꯃꯤꯡꯈꯩꯗ ꯌꯥꯏꯐꯔꯣꯜ ꯂꯥꯎꯒꯅꯤ꯫ ꯃꯊꯪꯒꯤ ꯅꯨꯃꯤꯠꯇ ꯅꯥꯃꯨꯡꯕ ꯑꯃꯗꯤ ꯃꯤꯀꯣꯟ ꯊꯥꯒꯣꯟꯕ ꯄꯥꯡꯊꯣꯛꯇꯨꯅ ꯒꯥꯟ ꯉꯥꯏꯒꯤ ꯊꯧꯔꯝ ꯂꯣꯏꯁꯤꯜꯂꯤ꯫ ꯍꯧꯔꯛꯐꯝ ꯇꯤꯟꯅꯕ ꯀꯥꯡꯂꯨꯞ 35ꯔꯣꯝꯅ ꯄꯨꯟꯅ ꯈꯨꯟꯗꯥꯃꯤꯟꯅꯔꯤꯕ ꯂꯝꯗꯝꯅꯤ ꯃꯅꯤꯄꯨꯔ꯫ ꯀꯥꯡꯂꯨꯞꯁꯤꯡ ꯑꯁꯤꯒꯤ ꯃꯁꯥꯒꯤ ꯁꯛꯇꯝ ꯉꯥꯛꯄ ꯇꯣꯉꯥꯟ ꯇꯣꯉꯥꯟꯕ ꯅꯥꯠ ꯆꯠꯅꯕꯤ ꯑꯃꯗꯤ ꯌꯦꯜꯍꯧ ꯀꯨꯝꯃꯩ ꯂꯩꯕꯇ ꯅꯠꯇꯅ ꯂꯝꯗꯝꯁꯤꯒꯤ ꯀꯥꯡꯂꯨꯞꯁꯤꯡꯒꯤ ꯃꯔꯛꯇ
amaga saro mauronaduna amato oina hingminarakli gan ngai asisu lamdam asigi yelhongai digi leminaраklaba kabui kanglupki saktam ngagliba thoram amani asumna lamdam asida leminariba kanglуp singi marakta cultural amasung emotional integrity lehenma ngamlabadi aikhoi maselgi marakta nungsi sanaba tangtu leitaba ing tapa khunai ama matam supada lehenma ngamgani maramaduna lamdam sigi kanglуp singi marakta hen aset pamari thamnaba tongan ba kanglуp singi nat ki thorom singda aikhoi pumnomangna saruk yaminaduna thorom sing asi hen mapung phan ba tangai phade ngasigi azobo masing yamba kanglуp singna apikpa masing yamjadaba kanglуп singbu yorchinaba hondarakla tanza asida kabui singna gan ngai pangthoktuna masagi yelhongai degi leijaraklaba saktam ngaktuna thambangamba asida aikhoi pumnomangna kabui singidamak saukthoksawa pui loinana lamdam asigi kanglуप khudingmaknasu kabui singi phidam loduna isagi saktam ngakna hingjaba ngamnaba honafam thui masina lamdam sigi kanglуп singi marakta nungsi sanaba hengalhangani